ꯈꯨꯔꯨꯝꯖꯔꯤ ꯗꯤꯖꯤꯇꯦꯜ ꯋꯥꯔꯜ ꯃꯌꯥꯝꯕꯨ ꯈꯣꯏꯖꯩ ꯃꯄꯨꯒꯤ ꯆꯦꯅꯦꯜꯗ ꯇꯔꯥꯝꯅ ꯑꯣꯛꯆꯔꯤ꯫ ꯉꯁꯤꯗꯤ ꯃꯥꯡꯗ ꯎꯕꯤꯔꯤꯕ ꯁꯧꯒ꯭ꯔꯤꯒ ꯕꯣꯔꯥꯒ ꯊꯣꯡꯕꯁꯦ ꯑꯣꯏꯅ ꯎꯠꯆꯔꯛꯀꯦ꯫ ꯑꯗꯨꯅ ꯍꯧꯖꯤꯛ ꯕꯦꯁꯣꯟꯗ ꯃꯔꯨ ꯃꯔꯥꯡ, ꯊꯨꯝ, ꯃꯣꯔꯣꯛ, ꯑꯆꯥꯊꯥꯎ ꯈꯤꯇꯪ ꯍꯥꯞꯄꯒ ꯊꯤꯠꯂꯒ ꯂꯩꯖꯔꯦ ꯕꯣꯔꯥ ꯍꯧꯅꯕ꯫ ꯁꯤꯅ ꯅꯥꯀꯨꯞꯄꯤ ꯁꯣꯏꯔꯒ ꯂꯩꯖꯔꯦ꯫ ꯅꯥꯀꯨꯞꯄꯤꯒꯤ ꯕꯣꯔꯥꯁꯤ ꯍꯧꯔꯒ ꯁꯧꯒ꯭ꯔꯤ ꯊꯣꯡꯕꯗ ꯊꯥꯛꯆꯒꯗꯣꯏꯅꯤ꯫ ꯑꯗꯨꯅ ꯍꯧꯖꯤꯛ ꯅꯥꯀꯨꯞꯄꯤꯁꯦ ꯕꯦꯁꯣꯟ ꯑꯊꯤꯠꯄꯗ ꯍꯥꯞꯆꯤꯟꯖꯔꯦ꯫ ꯅꯥꯀꯨꯞꯄꯤꯁꯦ ꯈꯔ ꯀꯨꯞꯅ ꯁꯣꯏꯕꯅ ꯑꯃꯨꯛꯀ ꯍꯦꯟꯅ ꯅꯨꯡꯉꯥꯏꯒꯅꯤ꯫ ꯑꯩꯈꯣꯏꯒꯤ ꯅꯥꯀꯨꯞꯄꯤꯒꯤ ꯀꯨꯞꯄꯒꯤ ꯆꯥꯡꯁꯦ ꯈꯔ ꯋꯥꯠꯂꯦ, ꯈꯔ ꯄꯧꯋꯦꯅ ꯍꯥꯏꯖꯅꯤꯡꯉꯤ꯫ ꯚꯤꯗꯤꯑꯣꯁꯤ ꯎꯔꯒꯁꯨ ꯈꯪꯉꯛꯀꯅꯤ, ꯑꯁꯣꯏ ꯑꯔꯥꯟ ꯑꯁꯦ ꯇꯧꯔ ꯇꯧꯔ ꯈꯪꯉꯦ ꯍꯥꯏꯗꯨꯅꯤ꯫ ꯑꯗꯨꯒ ꯕꯦꯁꯣꯟꯁꯤꯅ ꯑꯩꯈꯣꯏ ꯄꯥꯛꯅꯝꯗꯤ ꯈꯤꯇꯪ ꯂꯥꯡꯇꯛꯅ ꯇꯣꯠꯄ, ꯌꯥꯝꯅ ꯂꯥꯡꯍꯟꯕ ꯌꯥꯗ꯭ꯔꯦ, ꯑꯗꯨꯝ ꯅꯪꯉꯤꯈꯩ ꯍꯦꯟꯅ ꯅꯨꯡꯉꯥꯏꯔꯦ ꯍꯥꯏꯕ ꯇꯥꯔꯦ꯫ ꯑꯗꯨꯅ ꯁꯨꯃꯥꯏꯅ ꯐꯖꯅ ꯇꯣꯠꯁꯤꯟꯖꯔꯦ꯫ ꯁꯤꯗ ꯂꯩꯖꯔꯦ ꯉꯁꯤ ꯈꯥꯡ ꯁꯥꯍꯜꯂꯒ ꯊꯥꯎ ꯍꯩꯔꯒ ꯊꯥꯗꯕ ꯌꯥꯔꯦ꯫ ꯑꯗꯨꯅ ꯈꯥꯡ ꯁꯥꯔꯦ, ꯊꯥꯎ ꯔꯤꯐꯥꯏꯟ ꯈꯔ ꯍꯩꯖꯤꯟꯖꯔꯒꯦ, ꯐꯣꯔꯆꯨꯟ ꯔꯤꯐꯥꯏꯟ ꯑꯣꯏꯜꯅꯤ꯫ ꯑꯗꯨꯅ ꯍꯧꯖꯤꯛ ꯊꯥꯎ ꯍꯩꯖꯤꯟꯖꯔꯦ꯫ ꯑꯗꯨꯅ ꯊꯥꯎꯁꯦ ꯍꯦꯛ ꯁꯥꯔꯛꯄꯒ ꯕꯣꯔꯥꯗꯤ ꯑꯗꯨꯝ ꯂꯧꯔ ꯊꯥꯗ ꯌꯥꯔꯕꯅꯤ꯫ ꯕꯣꯔꯥ ꯑꯍꯥꯟꯕ ꯕꯦꯆꯀꯤ ꯊꯥꯗꯈ꯭ꯔꯦ, ꯑꯗꯨꯅ ꯃꯀꯨꯞ ꯈꯔ ꯎꯔꯤꯁꯦ꯫ ꯑꯗꯨꯅ ꯄꯤꯛꯅ, ꯑꯗꯣ ꯑꯩ ꯉꯁꯥꯏ ꯍꯥꯏꯖꯕꯗꯣ, ꯅꯥꯀꯨꯞꯄꯤꯁꯦ ꯀꯨꯞꯅ ꯀꯨꯞꯅ ꯁꯣꯏꯔꯒꯗꯤ ꯑꯩꯈꯣꯏꯅ ꯁꯨꯃꯥꯏꯅ ꯃꯥꯔꯕꯣꯜꯃꯨꯛ ꯆꯥꯎ ꯆꯥꯎꯅ ꯊꯥꯗꯔꯒ ꯄꯤꯛꯅ ꯕꯣꯔꯥꯁꯦ ꯍꯣꯔꯦꯟ ꯁꯧꯒ꯭ꯔꯤꯗ ꯍꯥꯞꯄꯗ ꯆꯞ ꯆꯥꯒꯗꯕ꯫ ꯅꯥꯀꯨꯞꯄꯤꯁꯦ ꯁꯥꯡꯉꯕꯅꯤꯅ ꯕꯣꯔꯥꯁꯦ ꯆꯥꯎꯊꯣꯔꯛꯏꯁꯦ ꯊꯥꯗꯕ ꯀꯥꯟꯗ꯫ ꯑꯗꯨꯕꯨ ꯏꯟꯖꯥꯡꯗ ꯊꯥꯛꯄ ꯀꯥꯟꯗꯗꯤ ꯆꯞ ꯃꯥꯟꯅꯩ, ꯑꯗꯨꯝ ꯍꯥꯎꯏ, ꯃꯍꯥꯎ ꯑꯗꯨꯝ ꯂꯩ꯫ ꯑꯩꯈꯣꯏꯅ ꯆꯥꯛꯆꯥ ꯍꯩꯖꯥꯟꯅꯕꯗ ꯀꯔꯤꯗ ꯎꯔꯤꯕ ꯁꯧꯒ꯭ꯔꯤꯒ ꯕꯣꯔꯥ ꯊꯣꯡꯕ ꯕꯣꯔꯥ ꯑꯩꯈꯣꯏ ꯃꯥꯔꯕꯣꯜ ꯃꯔꯨꯃꯨꯛ ꯔꯥꯎꯟ ꯑꯣꯏꯅ ꯆꯥꯎꯕꯗꯣ, ꯅꯥꯀꯨꯞꯄꯤꯁꯦ ꯄꯤꯛ ꯄꯤꯛꯅ ꯁꯣꯏꯔꯒ ꯑꯗꯨ ꯃꯤꯅꯠ ꯇꯛ ꯇꯛ ꯃꯇꯨꯝ ꯇꯥꯔ ꯊꯥꯗꯕꯗ ꯃꯗꯨꯒꯤ ꯆꯥꯡꯗꯣ ꯑꯣꯏꯕ ꯐꯪꯒꯅꯤ꯫ ꯉꯁꯤꯒꯤ ꯑꯩꯈꯣꯏꯒꯤꯁꯤꯗꯤ ꯈꯤꯇꯪ ꯆꯥꯎꯊꯣꯛꯑꯦ, ꯅꯥꯀꯨꯞꯄꯤ ꯁꯥꯡꯕꯅ ꯃꯔꯝ ꯑꯣꯏꯔꯒ꯫ ꯑꯗꯨꯕꯨ ꯁꯤꯁꯨ ꯑꯗꯨꯝ ꯊꯥꯛꯄ ꯌꯥꯏ, ꯑꯗꯨꯝ ꯃꯍꯥꯎ ꯂꯩꯅꯤ꯫ ꯑꯗꯨꯅ ꯃꯁꯤ ꯑꯣꯟꯗꯅ ꯂꯩꯖꯔꯦ꯫ ꯁꯤ ꯍꯦꯛ ꯃꯨꯟꯕꯒ ꯑꯗꯨꯝ ꯂꯧꯊꯣꯛꯆꯔꯅꯤ꯫ ꯍꯧꯖꯤꯛ ꯂꯧꯊꯣꯛꯆꯔꯦ꯫ ꯃꯁꯤ ꯃꯨꯜꯂꯕꯅꯤꯅ ꯂꯧꯊꯣꯛꯆꯔꯦ꯫ ꯁꯤꯗ ꯑꯅꯤꯁꯨꯕ ꯕꯦꯆꯀꯤ ꯑꯃꯨꯛ ꯂꯧꯊꯣꯛꯆꯔꯦ꯫ ꯁꯨꯃꯥꯏꯅ ꯇꯧꯗꯅ ꯕꯣꯔꯥꯗꯤ ꯑꯅꯤꯔꯛ ꯃꯔꯣꯟꯒꯤ ꯂꯧꯊꯣꯛꯈ꯭ꯔꯦ꯫ ꯁꯨꯃꯥꯏꯅ ꯊꯥꯗꯕꯁꯦ, ꯅꯥꯀꯨꯞꯄꯤꯁꯤ ꯀꯨꯞꯄꯒꯗꯤ ꯔꯥꯎꯟ ꯔꯥꯎꯟ ꯇꯥꯒꯗꯕ꯫ ꯑꯗꯨꯅ ꯁꯨꯃꯥꯏꯅ ꯇꯧꯗꯨꯅ ꯊꯥꯗꯕ꯫ ꯉꯁꯤ ꯑꯩꯅ ꯊꯣꯡꯖꯒꯗꯧꯔꯤꯕ ꯃꯑꯣꯡꯁꯤ ꯁꯧꯒ꯭ꯔꯤꯁꯤ ꯉꯥ ꯊꯥꯛꯇꯕꯤꯗ ꯃꯦꯔꯥꯃꯦꯁ ꯑꯣꯏꯅ ꯊꯥꯎ ꯈꯤꯇꯪ ꯁꯣꯛ ꯇꯧꯔꯒ ꯊꯣꯡꯖꯒꯗꯣꯏꯅꯤ꯫ ꯉꯥ ꯊꯥꯛꯑꯒ ꯊꯣꯡꯉꯒ, ꯉꯥꯔꯤ ꯉꯥꯇꯥꯏ ꯊꯥꯛꯑꯒ ꯕꯣꯔꯥꯁꯤ ꯑꯗꯨꯝ ꯍꯥꯞꯄꯒ ꯊꯣꯡꯕꯁꯨ ꯌꯥꯏ꯫ ꯑꯗꯨꯕꯨ ꯉꯥ ꯑꯃꯠꯇ ꯌꯥꯎꯍꯜꯂꯔꯣꯏ, ꯉꯥꯔꯤ ꯊꯥꯛꯑꯔꯣꯏ꯫ ꯅꯥꯀꯨꯞꯄꯤ ꯊꯥꯎ ꯁꯣꯛꯇ ꯅꯄꯥꯛꯄꯤꯗ ꯍꯥꯟꯅ ꯁꯧꯍꯜꯂꯒ ꯑꯣꯏꯅ ꯊꯣꯡꯖꯔꯛꯀꯦ꯫ ꯑꯗꯨꯝ ꯌꯦꯡꯃꯤꯟꯅꯁꯤ꯫ ꯉꯥ ꯊꯥꯛꯑ ꯊꯣꯡꯉꯁꯨ ꯌꯥꯏ, ꯑꯗꯨꯕꯨ ꯑꯩꯅ ꯉꯥ ꯊꯥꯛꯇꯕꯤ ꯑꯣꯏꯅ ꯇꯧꯔꯒꯦ ꯍꯥꯏꯗꯅ ꯇꯧꯖꯕꯅꯤ꯫ ꯑꯗꯨꯅ ꯁꯤꯒꯤ ꯑꯍꯨꯝꯁꯨꯕ ꯕꯦꯖꯁꯤꯁꯨ ꯃꯨꯜꯂꯛꯑꯦ꯫ ꯁꯤꯁꯨ ꯂꯧꯊꯣꯛꯆꯔꯒꯦ꯫ ꯕꯣꯔꯥꯁꯤ ꯈꯤꯇꯪ ꯄꯣꯛꯇꯛꯇꯤ ꯂꯩꯔꯦ, ꯑꯗꯨꯕꯨ ꯅꯣꯡꯃꯒꯤ ꯊꯣꯛꯎ ꯊꯣꯛꯎꯕ ꯍꯥꯏꯗꯨꯅꯤ꯫ ꯑꯍꯨꯝꯁꯨꯕꯩꯁꯨ ꯂꯧꯊꯣꯛꯆꯔꯦ꯫ ꯑꯗꯨꯅ ꯍꯧꯖꯤꯛ ꯐꯖꯅ ꯁꯤꯗ ꯂꯩꯖꯔꯦ꯫ ꯕꯣꯔꯥꯁꯦ ꯈꯔꯗꯤ ꯄꯧꯔꯦ, ꯑꯗꯨꯕꯨ ꯌꯥꯔꯦ꯫ ꯁꯤꯗ ꯂꯩꯔꯦ꯫ ꯍꯧꯖꯤꯛꯅ ꯁꯤꯒꯤ ꯎꯌꯥꯟꯁꯤꯗ ꯏꯁꯤꯡ ꯂꯤꯇꯔꯃꯨꯛꯀꯤ ꯆꯥꯡ ꯍꯥꯞꯆꯤꯟꯖꯔꯦ, ꯑꯗꯨꯒ ꯃꯩ ꯃꯊꯛꯇ ꯊꯥꯡꯒꯠꯆꯔꯦ꯫ ꯁꯤꯗ ꯑꯩꯈꯣꯏꯅ ꯅꯄꯥꯛꯄꯤ ꯑꯁꯣꯏꯕꯒ ꯃꯣꯔꯣꯛ ꯑꯇꯦꯛꯄꯒ ꯍꯥꯞꯆꯤꯜꯂꯦ꯫ ꯁꯤ ꯁꯧꯍꯟꯒꯗꯣꯏꯅꯤ꯫ ꯑꯗꯨꯅ ꯉꯥ ꯊꯥꯛꯀꯗꯕ ꯑꯣꯏꯔꯒꯗꯤ ꯉꯥꯔꯤ ꯉꯥꯇꯥꯏꯗꯨ ꯁꯤꯗ ꯍꯥꯞꯍꯧꯕ ꯑꯗꯨꯝ ꯌꯥꯔꯕꯅꯤ꯫ ꯑꯩꯈꯣꯏꯗꯤ ꯉꯥꯔꯤ ꯉꯥꯇꯥꯏ ꯀꯔꯤꯝꯇ ꯊꯥꯛꯆꯔꯔꯣꯏ꯫ ꯑꯗꯨ ꯁꯧꯔꯦ꯫ ꯁꯤ ꯁꯧꯔꯕꯅꯤꯅ ꯁꯧꯒ꯭ꯔꯤꯁꯦ ꯍꯥꯞꯆꯤꯟꯖꯒꯗꯣꯏꯅꯤ꯫ ꯁꯧꯒ꯭ꯔꯤꯁꯦ ꯏꯪꯂꯤꯁꯇ ꯀꯦꯅꯥꯐ ꯂꯤꯚꯁ ꯅꯠꯇ꯭ꯔ ꯖꯥꯋꯥ ꯖꯨꯠ ꯅꯠꯇ꯭ꯔ ꯗꯦꯀꯥꯟ ꯍꯦꯝꯞ ꯍꯥꯏꯅꯁꯨ ꯈꯪꯅꯩ꯫ ꯁꯥꯏꯟꯇꯤꯐꯤꯛ ꯅꯦꯝꯗ ꯍꯤꯕꯤꯁꯀꯁ ꯀꯦꯅꯥꯕꯤꯅꯁ ꯀꯧꯏ ꯍꯥꯏ꯫ ꯀꯦꯅꯥꯕꯤꯅꯁ ꯍꯥꯏꯔꯤꯕ ꯃꯥꯒꯤ ꯃꯃꯤꯡꯁꯦ ꯒꯟꯖꯥ ꯄꯥꯝꯕꯤ, ꯒꯟꯖꯥꯒꯤ ꯃꯅꯥꯒ ꯁꯧꯒ꯭ꯔꯤ ꯃꯅꯥꯒ ꯃꯥꯟꯅꯕꯅꯤꯅ ꯃꯈꯣꯏꯁꯦ ꯑꯗꯨꯝ ꯁꯥꯏꯟꯇꯤꯐꯤꯛ ꯅꯦꯝꯗ ꯁꯨꯃꯥꯏꯅ ꯊꯣꯟꯕꯅꯤ ꯍꯥꯏꯅ ꯈꯟꯖꯩ꯫ ꯑꯗꯨꯅ ꯁꯧꯒ꯭ꯔꯤ ꯁꯣꯝꯗ ꯁꯧꯔꯦ, ꯁꯣꯝꯗ ꯊꯥꯎ ꯁꯣꯛ ꯅꯥꯀꯨꯞꯄꯤꯒꯤ ꯆꯧ ꯇꯧꯈ꯭ꯔꯦ꯫ ꯁꯤꯁꯦ ꯍꯥꯞꯆꯤꯟꯖꯒꯗꯣꯏꯅꯤ꯫ ꯁꯧꯒ꯭ꯔꯤꯁꯦ ꯑꯩꯈꯣꯏꯅ ꯑꯦꯟꯁꯥꯡ ꯑꯣꯏꯅ, ꯃꯊꯦꯜ ꯑꯣꯏꯅ ꯁꯤꯖꯤꯟꯅꯩ꯫ ꯂꯝ ꯑꯌꯥꯝꯕꯗ ꯀ꯭ꯂꯣꯗꯤꯡ ꯏꯟꯗꯁꯇ꯭ꯔꯤꯗ, ꯏꯟꯖꯤꯅꯤꯌꯥꯔꯤꯡ ꯋꯨꯗ ꯑꯣꯏꯅ ꯑꯃꯗꯤ ꯄꯦꯄꯔ ꯏꯟꯗꯁꯇ꯭ꯔꯤꯗ ꯐꯖꯅ ꯁꯤꯖꯤꯟꯅꯩ꯫ ꯑꯩꯈꯣꯏ ꯁ꯭ꯋꯥꯏꯗꯁꯨ ꯁꯧꯒ꯭ꯔꯤꯒꯤ ꯃꯈꯣꯛꯀꯤ ꯃꯎꯟꯁꯦ ꯂꯧꯊꯣꯛꯑꯒ ꯊꯧꯔꯤ ꯁꯥꯕ ꯑꯗꯨꯝ ꯌꯥꯎꯏ꯫ ꯑꯗꯒꯤ ꯁꯧꯒ꯭ꯔꯤ ꯃꯔꯨꯒꯤ ꯏꯗꯤꯕꯜ ꯚꯦꯖꯤꯇꯦꯕꯜ ꯑꯣꯏꯜ ꯑꯣꯏꯅ ꯁꯦꯝꯅꯩ, ꯀꯣꯁꯃꯦꯇꯤꯛ ꯏꯟꯗꯁꯇ꯭ꯔꯤꯗꯁꯨ ꯁꯤꯖꯤꯟꯅꯩ ꯍꯥꯏꯅ ꯌꯥꯎꯏ꯫ ꯍꯧꯖꯤꯛ ꯊꯥꯎ ꯁꯣꯛꯇꯣ ꯁꯨꯃꯥꯏꯅ ꯍꯥꯞꯆꯤꯟꯖꯔꯦ, ꯁꯧꯔꯒ ꯂꯩꯔꯕ ꯎꯌꯥꯟꯁꯤꯗ꯫ ꯁꯤꯒꯤ ꯃꯇꯨꯡꯗ ꯊꯨꯝ ꯊꯥꯛꯑꯒ ꯉꯁꯥꯏꯒꯤ ꯕꯣꯔꯤꯗꯣ ꯑꯗꯨꯝ ꯊꯥꯗꯔꯒꯗꯤ ꯌꯥꯔꯦ꯫ ꯕꯣꯔꯤꯁꯦ ꯊꯦꯡꯅ ꯊꯥꯗꯔꯤꯁꯦ ꯕꯣꯔꯤꯁꯦ ꯄꯣꯞꯊꯣꯛꯇꯅꯕꯅꯤ꯫ ꯑꯗꯨꯅ ꯕꯣꯔꯤ ꯍꯦꯛ ꯊꯥꯗꯔꯒꯗꯤ ꯑꯗꯨꯝ ꯌꯦꯟꯁꯥꯡꯁꯦ ꯂꯣꯏꯕ ꯌꯥꯔꯦ꯫ ꯐꯗꯤꯒꯣꯝ ꯊꯥꯛꯑꯒ ꯁꯦ ꯊꯨꯝ ꯆꯥꯡ ꯌꯦꯡꯉꯒ, ꯊꯨꯝ ꯊꯥꯛꯏꯕ ꯏꯇꯩꯃꯁꯦ ꯑꯍꯨꯝꯔꯛ ꯑꯍꯨꯝꯔꯛ ꯊꯥꯛꯄ ꯍꯩꯅꯩꯌꯦ꯫ ꯑꯗꯨꯅ ꯃꯥꯅ ꯑꯍꯨꯝꯔꯛ ꯊꯥꯛꯏꯁꯦ꯫ ꯊꯨꯝ ꯊꯥꯛꯆꯤꯟꯖꯔꯦ꯫ ꯑꯗꯨꯒ ꯍꯧꯖꯤꯛ ꯉꯁꯥꯏꯒꯤ ꯕꯣꯔꯥ ꯑꯇꯥꯎꯕꯗꯣ ꯍꯥꯞꯆꯤꯜꯂꯦ꯫ ꯑꯗꯨꯅ ꯕꯣꯔꯥꯁꯦ ꯍꯥꯞꯆꯤꯜꯂꯒ ꯑꯣꯠꯈꯥꯏꯔꯒ ꯐꯗꯤꯒꯣꯝ ꯊꯥꯛꯑꯒ ꯂꯣꯏꯔꯦ꯫ ꯁꯤ ꯃꯉꯥꯏ ꯉꯁꯤ ꯅꯣꯡꯃꯒꯤ ꯂꯧꯎ ꯁꯤꯡꯎꯗ ꯉꯥ ꯊꯥꯛꯇꯕꯤ ꯁꯧꯒ꯭ꯔꯤꯒ ꯕꯣꯔꯥꯒ ꯊꯥꯎ ꯉꯧꯔꯒ ꯊꯣꯡꯕ꯫ ꯊꯥꯎ ꯉꯧꯕꯅ ꯊꯥꯎ ꯁꯣꯛꯇꯣ ꯍꯥꯞꯆꯤꯟꯕꯒꯤ ꯋꯥꯅꯤ, ꯁꯔꯦꯡ ꯊꯣꯡꯕꯒꯤ ꯁꯦꯀꯦꯟ ꯁꯣꯛꯀꯤ ꯇꯥꯏꯞꯇ꯫ ꯐꯗꯤꯒꯣꯝ ꯇꯥꯏꯃꯤꯡ, ꯐꯗꯤꯒꯣꯝ ꯖꯣꯞ ꯍꯥꯞꯆꯤꯟꯖꯔꯦ꯫ ꯃꯌꯥꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯚꯤꯗꯤꯑꯣ ꯑꯁꯤꯕꯨ ꯁꯤꯌꯔ ꯇꯧꯕ ꯀꯥꯎꯕꯤꯔꯝꯒꯅꯨ꯫ ꯃꯌꯥꯝꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ Thank you, thank you once again.